ꯍꯧꯖꯤꯛꯐꯥꯎ ꯇꯨꯝꯗ꯭ꯔꯤꯗꯨꯕꯨ ꯏꯃꯥꯕꯨ ꯍꯛꯆꯥꯡ ꯅꯨꯡꯉꯥꯏꯇ꯭ꯔꯕꯣ? ꯏꯃꯥ ꯀꯩꯁꯨ ꯇꯧꯗꯦ. ꯕꯦꯝꯃ, ꯏꯃꯥ ꯈꯟꯐꯝ ꯈꯪꯗ꯭ꯔꯦꯅꯦ. ꯏꯃꯥ, ꯀꯩꯗꯧꯔꯒꯦꯁꯦ? ꯍꯥꯏꯔꯛꯑꯣ ꯑꯩꯉꯣꯟꯗ ꯑꯝꯇ. ꯏꯕꯦꯝꯃ, ꯅꯈꯣꯏ ꯈꯨꯔꯥꯇꯣꯟ ꯍꯣꯏ, ꯅꯗꯣꯝꯆꯥ ꯈꯣꯏꯅ ꯏꯆꯥꯕꯨ ꯂꯨꯍꯣꯡꯕꯒꯤ ꯋꯥ ꯂꯣꯏꯁꯤꯟꯅꯗꯅ ꯂꯩꯔꯝꯃꯦ. ꯀꯔꯤ? ꯑꯩꯕꯨ ꯂꯨꯍꯣꯡꯕ? ꯏꯃꯥ, ꯈꯨꯔꯥꯇꯣꯟ ꯈꯣꯏꯅ ꯈꯜꯂꯤꯕ ꯋꯥꯈꯜꯁꯤꯕꯨ ꯀꯩꯅꯣ? ꯑꯩꯕꯨ ꯍꯧꯖꯤꯛꯄꯨ ꯂꯨꯍꯣꯡꯕꯒꯤ ꯃꯇꯝꯂ ꯍꯥꯏꯕ? ꯑꯩꯁꯤꯕꯨ ꯃꯈꯣꯏꯒꯤꯁꯨ ꯃꯆꯥ ꯅꯠꯇꯕ꯭ꯔꯣ? ꯏꯃꯥꯒꯤ ꯏꯕꯦꯝꯃ, ꯏꯃꯥꯁꯨ ꯃꯈꯣꯏꯒꯤ ꯃꯔꯤꯡ ꯈꯔ ꯇꯣꯟꯁꯤꯟꯗꯨꯅ ꯂꯩꯕꯁꯤꯅ ꯍꯥꯏꯅꯤꯡꯕ ꯀꯌꯥ ꯂꯩꯔꯕꯁꯨ ꯏꯃꯥ ꯈꯥꯁꯤꯑꯒ ꯂꯩꯔꯕꯅꯦ. ꯏꯃꯥꯕꯨ ꯌꯥꯝ ꯋꯥꯔꯕꯣ? ꯏꯃꯥꯅ ꯌꯥꯝ ꯋꯥꯔꯦ ꯍꯥꯏꯔꯁꯨ ꯑꯩ ꯂꯥꯏꯔꯤꯛ ꯇꯝꯕ ꯇꯣꯛꯑꯁꯨ ꯇꯣꯛꯑꯒꯦ. ꯂꯨꯍꯣꯡꯕ ꯍꯥꯏꯕꯗꯨꯃꯇꯪꯗꯤ ꯑꯩꯒꯤ ꯅꯥꯀꯣꯡꯗ ꯇꯥꯍꯟꯕꯤꯔꯅꯨ ꯏꯃꯥ. ꯍꯩ, ꯀꯔꯤꯒꯤ ꯏꯆꯥ ꯂꯥꯏꯔꯤꯛ ꯇꯝꯕ ꯇꯣꯛꯀꯗꯣꯏꯅꯣ? ꯏꯆꯥꯅꯕꯨ ꯌꯥꯅꯤꯡꯗ꯭ꯔꯕꯗꯤ ꯌꯥꯗꯦ ꯍꯥꯏꯈꯤꯕ ꯇꯥꯕꯅꯤ. ꯌꯦꯡꯉꯣꯏ, ꯏꯆꯥꯅ ꯒꯣꯔꯃꯦꯟꯒꯤ ꯊꯕꯛ ꯑꯆꯧꯕ ꯇꯧꯕꯗꯣ ꯏꯃꯥ ꯌꯦꯡꯈꯤꯗꯣꯏꯅꯦ. ꯏꯆꯥ ꯍꯣꯠꯅꯕ ꯂꯦꯞꯄ ꯌꯥꯗꯦ. ꯅꯄꯥꯟ ꯋꯥꯅ ꯁꯥꯖꯔꯝꯕ ꯌꯨꯝꯁꯤꯒꯤ ꯃꯅꯨꯡꯗ ꯂꯩꯕ ꯂꯟꯗꯦ ꯏꯆꯥ ꯈꯛꯇꯅꯦ. ꯏꯃꯥ, ꯐꯔꯦ ꯐꯔꯦ, ꯅꯪꯁꯨ ꯄꯣꯊꯥꯔꯣ. ꯍꯛꯆꯥꯡ ꯁꯣꯛꯇꯅꯕꯅꯤ. 이마 다루르게. 낭주 또 먹고. 바붕, 아시다 그만 말아이래. 하. 제시, 18자로 7월지. 러 바붕, 마마만 악세세. 토비야. 러오바. 자 토비야. 치러어. 러 바붕. 토비야. 토비. 토비. 마마, 바붕 나 에뚜. ನಂಗೆ ಅಸೆಂಬ ನುಂಶಿಬಸೆ ಹೈಗೆ ಥಮೋಯ್ದ ಲಿಂಗನ ಲೈರಿ